ꯍꯥꯏꯅꯕ ꯂꯩ, "ꯑꯩ ꯑꯩꯒꯤ ꯃꯤꯗꯤ ꯑꯋꯥꯕ ꯆꯩꯅꯥꯕꯨ ꯃꯁꯛ ꯈꯪꯕꯤ" ꯍꯥꯏꯅ꯫ ꯑꯩ ꯑꯩꯒꯤ ꯃꯤꯅ ꯑꯋꯥꯕ ꯆꯩꯅꯥ ꯄꯤꯔꯕꯗ ꯑꯇꯣꯞꯄ ꯀꯅꯥꯗ ꯑꯃꯨꯛ ꯀꯔꯤ ꯍꯥꯏꯔꯨꯒꯅꯤ? ꯉꯁꯤꯒꯤ ꯋꯥꯔꯤ ꯑꯁꯦ ꯍꯧꯗ꯭ꯔꯤꯉꯩꯗ ꯍꯧꯖꯤꯛ ꯁ꯭ꯀ꯭ꯔꯤꯟꯗ ꯎꯕꯤꯔꯤꯕ ꯃꯤꯁꯛ ꯑꯁꯦ ꯀꯅꯥꯅꯣ ꯍꯥꯏꯕ ꯀꯃꯦꯟ ꯁꯦꯛꯁꯟꯗ ꯀꯃꯦꯟ ꯇꯧꯔꯒ ꯍꯥꯏꯕꯤꯔꯛꯎ꯫ ꯃꯁꯤꯗ ꯈꯪꯕ ꯉꯝꯒꯅꯤ ꯅꯈꯣꯏꯒꯤ ꯃꯤꯠ ꯀꯌꯥꯝ ꯐꯩ ꯍꯥꯏꯕ꯫ ꯅꯈꯣꯏ ꯁꯦꯀꯦꯟ 5ꯈꯛ ꯐꯪꯒꯅꯤ꯫ ꯉꯁꯤꯒꯤ ꯋꯥꯔꯤꯁꯦ ꯑꯩꯈꯣꯏꯒꯤ ꯁꯅꯥ ꯁꯥꯕ ꯗꯨꯀꯥꯟ ꯑꯃꯒ ꯌꯣꯠ ꯁꯥꯕ ꯗꯨꯀꯥꯟ ꯑꯃꯒꯤꯒꯒꯤ ꯋꯥꯔꯤꯅꯤ꯫ ꯁꯅꯥ ꯁꯥꯕ ꯗꯨꯀꯥꯟ ꯑꯁꯤꯒꯤ ꯍꯦꯛ ꯃꯃꯥꯡꯗ ꯌꯣꯠ ꯁꯥꯕꯒꯤ ꯗꯨꯀꯥꯟ ꯑꯃ ꯂꯩꯔꯝꯃꯤ꯫ ꯁꯅꯥ ꯁꯥꯕꯒꯤ ꯗꯨꯀꯥꯟ ꯑꯁꯤꯗ ꯊꯕꯛ ꯁꯨꯕ ꯃꯇꯝꯗ ꯃꯈꯣꯏꯒꯤ ꯗꯨꯀꯥꯟꯗꯒꯤ ꯃꯈꯣꯟ ꯀꯌꯥ ꯊꯣꯛꯇꯦ꯫ ꯑꯗꯨꯕꯨ ꯌꯣꯠ ꯁꯥꯕꯒꯤ ꯗꯨꯀꯥꯟ ꯑꯁꯤꯗ ꯊꯕꯛ ꯁꯨꯕ ꯃꯇꯝꯗ ꯃꯈꯣꯏꯒꯤ ꯗꯨꯀꯥꯟꯗꯒꯤ ꯃꯈꯣꯟꯁꯦ ꯌꯥꯝꯅ ꯂꯥꯎꯅ ꯂꯥꯎꯅ ꯀꯟꯅ ꯀꯟꯅ ꯊꯣꯛꯏ꯫ ꯃꯈꯣꯏꯒꯤ ꯃꯈꯣꯟꯁꯦ ꯑꯗꯨꯛꯀꯤ ꯃꯇꯤꯛ ꯀꯟꯅ ꯊꯣꯛꯏ ꯍꯥꯏꯕꯗ ꯅꯥ ꯐꯥꯎꯕ ꯇꯥꯕꯗ ꯋꯥꯁꯤꯜꯂꯛꯏ꯫ ꯅꯣꯡꯃꯗꯤ ꯁꯣꯏꯔꯗꯨꯅ ꯁꯅꯥ ꯁꯥꯕ ꯗꯨꯀꯥꯟ ꯑꯁꯤꯗꯒꯤ ꯁꯅꯥ ꯃꯆꯦꯠ ꯑꯃ ꯆꯣꯡꯊꯣꯛꯂꯒ ꯌꯣꯠ ꯁꯥꯕꯒꯤ ꯗꯨꯀꯥꯟ ꯑꯗꯨꯗ ꯄꯥꯏꯁꯤꯟꯈꯤ꯫ ꯃꯗꯨꯗ ꯁꯅꯥ ꯑꯗꯨꯅ ꯌꯣꯠ ꯑꯗꯨꯗ ꯍꯪꯕꯅꯦꯕ, "ꯌꯦꯡꯉꯨ, ꯅꯪꯒ ꯑꯩꯒꯁꯦ ꯆꯞ ꯃꯥꯟꯅꯩ꯫ ꯅꯪꯁꯨ ꯃꯩꯅꯨꯡꯗ ꯂꯪꯁꯜꯂꯤ, ꯃꯩꯅꯨꯡꯗ ꯁꯥꯍꯜꯂꯤ꯫ ꯅꯪꯁꯨ ꯌꯣꯠꯀꯤ ꯅꯨꯡꯊꯪꯒꯤ ꯆꯩꯅꯥ ꯈꯥꯡꯕ ꯇꯥꯏ, ꯑꯩꯁꯨ ꯌꯣꯠꯀꯤ ꯅꯨꯡꯊꯪꯒꯤ ꯆꯩꯅꯥ ꯈꯥꯡꯕ ꯇꯥꯏ꯫ ꯑꯗꯨꯕꯨ ꯅꯪ ꯑꯃꯁꯨꯡ ꯑꯩꯒꯤ ꯃꯔꯛꯇ ꯅꯪꯅ ꯃꯈꯣꯟꯁꯦ ꯑꯁꯨꯛ ꯌꯥꯝꯅ ꯊꯣꯛꯂꯤꯕꯁꯦ ꯀꯔꯤꯒꯤꯅꯣ?" ꯃꯁꯤ ꯍꯥꯏꯔꯛꯄꯁꯤꯗ ꯌꯣꯠ ꯑꯗꯨꯅ ꯌꯥꯝꯅ ꯄꯦꯟꯅꯗꯅ ꯈꯨꯝꯂꯛꯄꯅꯦꯕ, "ꯌꯦꯡꯉꯨ, ꯅꯉꯣꯟꯗ ꯐꯪꯂꯤꯕ ꯅꯨꯡꯊꯪꯒꯤ ꯆꯩꯅꯥ ꯑꯗꯣ, ꯅꯨꯡꯊꯪ ꯑꯗꯣ ꯁꯅꯥꯒꯤ ꯅꯠꯇꯦ, ꯃꯗꯨ ꯂꯝꯂꯥꯟꯕ ꯀꯅꯥ ꯑꯃꯒ ꯆꯞ ꯃꯥꯟꯅꯩ꯫ ꯑꯩꯉꯣꯟꯗ ꯐꯪꯂꯤꯕ ꯅꯨꯡꯊꯪꯒꯤ ꯆꯩꯅꯥ ꯑꯁꯤꯗꯤ, ꯅꯨꯡꯊꯪ ꯑꯁꯤꯗꯤ ꯌꯣꯠꯅꯤ, ꯑꯗꯨꯒ ꯑꯩ ꯏꯁꯥꯃꯛꯁꯨ ꯌꯣꯠꯅꯤ꯫ ꯑꯩꯈꯣꯏ ꯅꯣꯏꯒꯤ ꯄꯨꯟꯁꯤꯗ ꯂꯝꯂꯥꯟꯕ ꯀꯅꯥ ꯑꯃꯅ ꯄꯤꯕ ꯆꯩꯅꯥꯒ ꯑꯩ ꯑꯩꯒꯤ ꯃꯤꯅ ꯄꯤꯕ ꯆꯩꯅꯥꯒ, ꯑꯩ ꯑꯩꯒꯤ ꯃꯤꯅ ꯄꯤꯕ ꯆꯩꯅꯥ ꯑꯗꯨꯅ ꯍꯦꯟꯅ ꯆꯩꯅꯥ ꯐꯥꯎꯕ ꯍꯦꯟꯕꯅꯤ꯫" ꯃꯁꯤꯒꯤ ꯄꯤꯛꯂꯕ ꯋꯥꯔꯤ ꯑꯁꯤꯗ ꯇꯝꯖꯅꯤꯡꯉꯥꯏ ꯍꯥꯏꯕꯕꯨ, ꯑꯩꯈꯣꯏ ꯅꯣꯏꯒꯤ ꯄꯨꯟꯁꯤꯗ ꯂꯝꯂꯥꯟꯕ ꯀꯅꯥ ꯑꯃꯒꯤ ꯆꯩꯅꯥ ꯈꯥꯡꯕꯒ, ꯑꯩ ꯑꯩꯒꯤ ꯃꯤꯅ ꯄꯤꯕ ꯆꯩꯅꯥ ꯈꯥꯡꯕꯒ, ꯑꯩ ꯑꯩꯒꯤ ꯃꯤꯅ ꯄꯤꯕ ꯆꯩꯅꯥꯗꯨꯅ ꯍꯦꯟꯅ ꯈꯥꯡꯕ ꯌꯥꯝꯅ ꯋꯥꯕꯅꯤ꯫ ꯃꯁꯤ ꯍꯥꯏꯔꯒ ꯉꯁꯤꯒꯤ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤꯅ ꯅꯨꯡꯉꯥꯏꯕꯤꯕ ꯊꯣꯛꯑꯒꯗꯤ ꯑꯂꯣꯏꯕꯗ ꯑꯩꯒꯤ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯕꯁꯀ꯭ꯔꯥꯏꯕ ꯑꯃꯁꯨꯡ ꯁꯤꯌꯔ ꯇꯧꯕꯤꯔꯝꯃꯨ꯫ ꯑꯩꯒꯤ ꯆꯦꯅꯦꯜ ꯑꯁꯤꯗ ꯃꯁꯤꯒꯨꯝꯕ ꯋꯥꯔꯤ ꯀꯌꯥ ꯑꯃ ꯃꯇꯝ ꯄꯨꯝꯕꯗ ꯇꯥꯕ ꯐꯪꯒꯅꯤ꯫ ꯑꯂꯣꯏꯕꯗ ꯑꯣꯏꯅ ꯀꯪꯂꯩ ꯏꯃꯥꯅ ꯌꯥꯏꯐꯔꯦ, ꯃꯩꯇꯩ ꯏꯃꯥꯅ ꯌꯥꯏꯐꯔꯦ꯫ ꯃꯁꯤ ꯍꯥꯏꯔꯒ ꯃꯇꯥꯡ ꯑꯁꯤꯗ ꯂꯣꯏꯁꯤꯟꯖꯔꯒꯦ꯫ Thank you so much.